ꯑꯗꯣ ꯑꯩꯈꯣꯏ ꯇꯤꯆꯔꯁ ꯗꯦꯒꯤ ꯒꯤꯐ ꯄꯤꯅꯕ ꯌꯦꯟꯗꯦꯝ ꯍꯤ꯫ अब हमें साइन की मैम के पैर छू। हाँ, वेरी गुड। ये लीजिए, नाकुपी बहुत बढ़िया है, नंबर 1, ले जाओ। Thank you. ꯃꯥ ꯆꯤꯜꯍꯥꯎꯗꯤ ꯈꯔ ꯊꯤꯕꯅꯦꯕꯀꯣ, ꯑꯗꯨꯅꯅꯦꯕ ꯃꯥ ꯍꯧꯖꯤꯛ ꯏꯀꯪ ꯀꯪꯉ ꯂꯩꯔꯤꯁꯦ꯫ ꯃꯌꯥꯝ, ꯉꯁꯤꯗꯤ ꯃꯇꯝ ꯀꯨꯏꯔꯕꯒꯤ ꯃꯇꯨꯡꯗ ꯅꯨꯡꯁꯥꯁꯦ ꯌꯥꯛꯅ ꯊꯣꯛꯂꯛꯑꯦ꯫ ꯌꯦꯔꯨꯝꯁꯦ ꯁꯨꯃꯥꯏꯅ ꯃꯀꯨꯁꯦ ꯈꯔ ꯁꯨꯃꯥꯏꯅ ꯅꯩꯈꯥꯏꯕꯤꯕ꯫ ꯅꯨꯡꯁꯥꯁꯤꯗ ꯉꯥꯏꯍꯥꯛꯇ ꯊꯝꯕꯤꯒꯦ꯫ ꯈꯔ ꯐꯣꯡ ꯐꯣꯡ ꯁꯥꯔ ꯊꯨꯅ꯫ ꯑꯍꯥꯟꯕ ꯑꯃꯁꯤꯗꯤ ꯍꯥꯟꯅꯒꯤꯗꯨꯅꯤ꯫ ꯑꯣꯜꯂꯕꯅꯦ ꯑꯁꯤꯗꯤ ꯑꯌꯥꯝꯕꯅ꯫ ꯁꯤꯒꯤ ꯍꯪꯒꯥꯝꯁꯦ ꯆꯥꯎꯒꯗ꯭ꯔꯅ ꯈꯜꯂꯒ ꯄꯦꯔꯦ ꯑꯣꯏꯅ ꯀꯥꯔꯛꯑꯦ꯫ ꯆꯥꯊꯣꯛꯇꯗꯤ ꯌꯥꯔꯔꯣꯏ꯫ ꯁꯤꯗꯒꯤ ꯁꯤ ꯑꯅꯤꯁꯤꯗ ꯑꯃꯨꯛ ꯌꯦꯡꯉꯒꯦ꯫ ꯍꯪꯒꯥꯝꯁꯦ ꯎ ꯌꯥꯗꯦ, ꯍꯦꯛꯇ ꯉꯥꯒ ꯊꯣꯡꯕ ꯍꯦꯛꯇ ꯆꯥꯅꯤꯡꯉꯦ ꯑꯩꯗꯤ꯫ ꯑꯗꯣ ꯑꯩꯈꯣꯏ ꯇꯤꯆꯔꯁ ꯗꯦꯒꯤ ꯒꯤꯐ ꯄꯤꯅꯕ ꯌꯦꯟꯗꯦꯝ ꯍꯤ꯫ ꯃꯣꯏ ꯊꯣꯏꯊꯣꯏꯒꯤ ꯑꯣꯖꯥꯗꯣ ꯅꯍꯥꯟ ꯑꯩꯈꯣꯏ ꯌꯨꯇ꯭ꯌꯨꯕ ꯚꯤꯗꯤꯑꯣ ꯌꯦꯡꯉꯦ, ꯑꯩꯈꯣꯏꯅꯁꯨ ꯍꯥꯏꯗꯦꯕꯀꯣ ꯑꯩꯈꯣꯏ ꯌꯨꯇ꯭ꯌꯨꯕ ꯍꯥꯡꯉꯦꯅ꯫ ꯑꯗ ꯁꯨꯝ ꯃꯣꯏ ꯌꯨꯇ꯭ꯌꯨꯕ ꯐꯥꯛꯄꯗ ꯑꯩꯈꯣꯏꯒꯤꯗꯣ ꯆꯥꯟꯅꯗꯅ ꯌꯥꯎꯔꯛꯄꯖꯥꯠꯅꯤ꯫ ꯑꯗꯩ ꯌꯥꯝ ꯍꯔꯥꯎꯅ, "ꯑꯁ, ꯅꯣꯏꯗꯤ ꯑꯗꯨ ꯍꯥꯡꯉꯦ, ꯄꯣꯠ ꯆꯩꯒ ꯌꯥꯝ ꯊꯥꯏ ꯈꯣꯠꯂꯦꯅ" ꯌꯥꯝ ꯍꯔꯥꯎ ꯇꯧꯕꯅꯤ꯫ ꯑꯩꯈꯣꯏꯅ ꯅꯣꯡꯃ, ꯃꯣꯏꯗꯤ ꯁꯤꯁꯦ ꯄꯥꯟꯅꯦꯅ ꯑꯗꯨꯝ ꯂꯩꯌꯦꯕꯀꯣ, ꯑꯥꯔꯕꯤꯅꯦꯅ꯫ ꯑꯩꯈꯣꯏꯅ ꯅꯠꯇꯦ ꯈꯣꯠꯇꯦꯅ, ꯁꯤꯂꯥ ꯅꯠꯇꯦꯅ ꯍꯥꯏꯔꯝꯕꯗꯨꯗ ꯌꯥꯝꯅ ꯈꯪꯅꯤꯡꯅ ꯂꯩꯍꯧꯕꯗꯣ꯫ ꯑꯗꯨꯗ ꯁꯤꯂꯥꯅ ꯉꯁꯤ ꯃꯣꯏ ꯆꯠꯂꯨꯕꯗ ꯆꯔꯥ ꯑꯃ ꯄꯤꯔꯨꯔꯁꯦ ꯃꯣꯏꯗ ꯆꯠꯂꯨꯔꯒꯅ꯫ ꯑꯗꯨꯒꯤ ꯆꯔꯥ ꯑꯃ ꯍꯦꯛꯏ ꯌꯦꯟꯗꯦꯝꯁꯦ꯫ ꯑꯩꯈꯣꯏ ꯌꯦꯟꯗꯦꯝꯁꯦ ꯍꯟꯗꯛꯇꯤ ꯃꯀꯥ ꯈꯔ ꯇꯥꯔꯦ꯫ ꯅꯍꯥꯟ ꯅꯣꯡꯃ ꯃꯤ ꯑꯃ ꯂꯥꯛꯀꯦꯅ ꯍꯥꯏꯔꯛꯄ, ꯃꯥ ꯐꯔꯛ ꯇꯥꯔ ꯃꯥꯅꯦ ꯂꯥꯛꯇ꯭ꯔꯦ꯫ ꯑꯗꯣ ꯑꯩꯈꯣꯏꯅꯁꯨ ꯃꯥ ꯂꯥꯛꯀꯗ꯭ꯔꯅ ꯌꯦꯟꯗꯦꯝꯗꯣ ꯆꯔꯥ ꯑꯃ ꯍꯥꯞꯄꯤꯅꯕꯅ ꯑꯩꯈꯣꯏꯅ ꯍꯦꯛꯇꯠꯇ꯭ꯔꯕꯀꯣ꯫ ꯑꯗꯨꯒ ꯃꯥꯁꯨ ꯐꯔꯛ ꯇꯥꯔ ꯃꯥꯅꯦ ꯂꯥꯛꯇ꯭ꯔꯦ꯫ ꯑꯗꯨꯅ ꯉꯁꯤꯗꯤ ꯌꯦꯟꯗꯦꯝꯁꯦ ꯃꯀꯥꯁꯦ ꯃꯔꯥꯡ ꯀꯥꯏꯅ ꯇꯥꯔꯦ, ꯍꯦꯛꯄꯗ ꯅꯨꯡꯉꯥꯏꯔꯦ꯫ ꯃꯦꯝꯒꯤ ꯑꯣꯏꯅ ꯇꯝꯃꯦ ꯉꯁꯤꯗꯤ, ꯊꯣꯏꯊꯣꯏꯒꯤ ꯃꯦꯝꯒꯤ꯫ ꯅꯪ ꯀꯔꯤ ꯆꯣꯡꯉꯤꯕꯣ ꯑꯗꯨꯕꯣ? ꯃꯇꯣꯟ ꯃꯇꯣꯟꯁꯦ ꯈꯔ ꯍꯦꯛꯄꯤꯌꯨ꯫ ꯌꯥꯔꯦ, ꯌꯥꯔꯦ꯫ ꯍꯥꯏꯗꯤ ꯀꯩꯁꯨ ꯃꯣꯏꯅ ꯆꯔꯥ ꯑꯃ ꯆꯥꯔꯒ ꯍꯌꯦꯡ ꯄꯥꯝꯃꯦ ꯍꯥꯏꯔꯒꯅ ꯑꯃꯨꯛ ꯍꯦꯛꯄꯤꯔ ꯂꯣꯏꯔꯦ꯫ ꯑꯗꯣ ꯀꯩꯒꯨꯝꯕ ꯃꯣꯏꯅ ꯍꯩꯅꯗ꯭ꯔꯒꯗꯤ ꯃꯌꯥꯝ ꯍꯦꯛꯆꯜꯂꯨ ꯀꯩꯗꯧꯔꯨꯅꯤ? ꯄꯨꯗꯤꯅꯥꯁꯤꯗꯤ ꯀꯩꯅꯣ ꯇꯧꯔꯤꯗ, ꯐꯕ ꯑꯣꯏꯗ꯭ꯔꯤ꯫ ꯅꯣꯡ ꯑꯗꯨꯝ ꯆꯨ ꯂꯩꯕꯅꯤꯅꯕ ꯄꯣꯠ ꯆꯩꯈꯩꯁꯦ ꯌꯥꯗꯦꯕꯀꯣ꯫ ꯑꯗꯨ ꯑꯣꯏꯇꯥꯔꯁꯨ ꯃꯣꯏ ꯆꯠꯅꯤ ꯄꯥꯝꯕꯅꯤꯅ ꯆꯠꯅꯤ ꯈꯔꯗ ꯑꯣꯏꯁꯨ ꯆꯥꯖꯔꯅꯤ꯫ ꯍꯥꯏꯗꯤ ꯃꯣꯏꯗꯤ ꯀꯩꯁꯨ ꯌꯥꯝ ꯆꯪꯗꯦꯗꯅ꯫ ꯑꯩꯈꯣꯏ ꯁꯤ ꯂꯥꯏ ꯄꯦꯔꯨꯛ ꯃꯥꯟꯕꯤꯁꯦ ꯌꯦꯡꯉꯨ, ꯄꯥꯝꯕꯤ ꯑꯃꯅꯤꯈꯛ ꯊꯥꯈꯤꯕꯗꯣ ꯃꯆꯥ ꯃꯆꯥ, ꯌꯥꯝ ꯊꯨꯅ ꯐꯕ ꯋꯥꯅꯤ꯫ ꯁꯤ ꯆꯥꯕ ꯌꯥꯔꯅꯤ, ꯆꯔꯥ ꯑꯃ ꯍꯦꯛꯑꯒ ꯅꯣꯡꯃ ꯁꯤꯡꯖꯨ ꯆꯥꯕꯗ꯫ ꯑꯩꯈꯣꯏ ꯉꯁꯤ INM ꯃꯥꯔꯀꯦꯠꯇ ꯊꯨꯝꯌꯥꯛꯄꯤ ꯈꯤꯇ ꯂꯧꯒꯦꯅ ꯆꯪꯉꯛꯏꯅꯦ꯫ ꯌꯦꯡꯉꯣ, INMꯒꯤ ꯃꯅꯨꯡꯁꯦ ꯐꯤꯔꯣꯟꯒꯁꯨ ꯌꯥꯝ ꯌꯣꯜꯂꯤꯀꯣ꯫ ꯑꯩ ꯃꯃꯥꯡꯗꯕꯨꯗꯤ INM ꯃꯥꯔꯀꯦꯠꯀꯤꯁꯦ ꯐꯖꯅꯕꯨꯗꯤ ꯑꯃ ꯍꯥꯞꯈ꯭ꯔꯕꯅꯤ꯫ ꯑꯗꯣ ꯑꯩꯈꯣꯏ ꯍꯧꯖꯤꯛ ꯊꯨꯝꯌꯥꯛꯄꯤ ꯈꯤꯇ ꯂꯧꯒꯦꯅ ꯂꯥꯛꯏꯅꯦ꯫ ꯈꯥꯖꯤꯡꯁꯨ ꯂꯧꯗꯣꯏꯔꯣ? ꯈꯥꯖꯤꯡ ꯑꯀꯪꯕꯒ ꯊꯨꯝꯌꯥꯛꯄꯤꯒ ꯂꯧꯒꯦ꯫ ꯁꯤ ꯁꯥ ꯌꯣꯟꯐꯝꯁꯤ ꯃꯅꯥꯛꯇ ꯆꯪꯉꯛꯑꯕꯅꯤꯅ ꯃꯅꯝꯗꯣ ꯅꯝꯊꯤꯔꯦ꯫ ꯁꯤꯗ ꯑꯣꯛ ꯌꯥꯎꯔꯦ ꯇꯨ꯫ ꯑꯩꯈꯣꯏꯔꯣꯝꯒꯤ ꯃꯤꯅ ꯈ꯭ꯋꯥꯏ ꯄꯥꯝꯖꯕ ꯑꯣꯛ꯫ ꯑꯗꯨꯗ ꯌꯥꯎꯕ꯭ꯔꯥ? ꯑꯩꯈꯣꯏ ꯑꯗꯨ ꯅꯍꯥꯟꯃꯨꯛꯁꯨ ꯑꯩꯈꯣꯏꯅ ꯆꯥꯅꯤꯡꯕ ꯊꯨꯝꯌꯥꯛꯄꯤꯗꯣ ꯌꯥꯎꯍꯧꯗꯕꯅꯤ꯫ ꯁꯤꯒꯨꯝꯕ ꯉꯥꯛꯇ ꯑꯣꯏꯅ ꯇꯧꯍꯧ꯫ ꯈꯥꯖꯤꯡꯒꯤꯕꯨꯗꯤ ꯂꯧꯕ ꯌꯥꯅꯤ꯫ ꯑꯁ, ꯁꯤ ꯉꯥꯁꯦ꯫ ꯁꯤ ꯀꯔꯤꯗ ꯍꯥꯎꯗꯣꯏꯅꯣ ꯇꯧꯕꯗꯤ? ꯑꯩꯈꯣꯏ ꯎꯆꯦꯠ ꯑꯀꯪꯕ ꯃꯥꯜꯂꯦ꯫ ꯑꯗꯨ ꯅꯍꯥꯟꯃꯨꯛꯁꯨ ꯌꯥꯎꯍꯧꯗꯕꯅꯦ꯫ ꯈꯥꯖꯤꯡꯁꯦ ꯁꯤꯁꯤꯅ ꯑꯃꯨꯛ ꯈꯔ ꯇꯣꯉꯥꯟꯕ꯭ꯔꯥ? ꯑꯩꯈꯣꯏꯅ ꯍꯦꯛ ꯂꯩꯕꯗꯨꯒ꯫ ꯁꯤ ꯈꯥꯖꯤꯡꯁꯤꯃ ꯂꯧꯔꯦ, ꯂꯨꯄꯥ 100ꯅꯦꯌꯦ꯫ ꯃꯔꯤꯐꯨ ꯇꯧꯕ ꯌꯥꯗꯦ꯫ 100ꯅꯦꯃꯨꯛ ꯂꯩꯔꯦ꯫ ꯑꯗꯨ ꯁꯤ ꯄꯦꯀꯦꯠ ꯃꯆꯥꯁꯤꯅ ꯂꯨꯄꯥ 50ꯅꯦꯌꯦ꯫ ꯀꯩꯝ ꯌꯥꯎꯗꯦꯕ, ꯁꯤꯁꯦ ꯁꯟꯗꯣꯛꯑ ꯇꯧꯕꯩꯅꯦꯕ꯫ ꯁꯤꯒꯨꯝꯕ ꯉꯥꯁꯤꯗꯤ ꯃꯌꯥꯝ ꯌꯥꯎꯋꯦ, ꯁꯤꯗꯤ ꯂꯧꯅꯤꯡꯗꯕ꯫ ꯁꯤꯁꯨ ꯉꯥ ꯑꯌꯥꯏꯕ ꯃꯥꯟꯕ ꯋꯥꯅꯦ, ꯁꯤ ꯉꯥꯔꯤ ꯉꯥꯛꯇꯅꯦꯕ꯫ ꯁꯤꯁꯦ ꯀꯥꯔꯁꯦ ꯐꯖꯩ꯫ ꯌꯦꯡꯉꯣ, ꯅꯪ ꯑꯄꯥꯝꯕ ꯌꯦꯡꯉꯣ꯫ ꯃꯥꯏꯁꯤ ꯁꯥꯟꯅꯄꯣꯠꯁꯤꯡꯁꯦ ꯄꯣꯁ ꯇꯥꯕ ꯍꯥꯏꯇꯥꯔꯦ꯫ ꯁꯤ ꯀꯣꯂꯣꯝ ꯂꯩꯕ ꯂꯥꯛꯏꯅꯦ꯫ ꯃꯣꯏ ꯑꯣꯖꯥꯒꯤꯗꯤ ꯌꯥꯝ ꯆꯝꯕꯅꯤꯗ, ꯑꯉꯥꯡꯅꯤꯅ ꯃꯥ ꯀꯩꯅꯣ ꯇꯧꯕ ꯁꯨꯝ ꯑꯣꯖꯥ ꯅꯨꯃꯤꯠꯀꯤ ꯄꯤꯍꯟꯒꯦꯅ ꯇꯧꯕꯅꯤ꯫ ꯁꯨꯝ ꯃꯦꯃꯣꯔꯤ ꯑꯣꯏꯅꯕꯅ ꯇꯧꯕꯅꯤꯗ, ꯑꯆꯧꯕꯒꯤ ꯋꯥ ꯅꯠꯇꯦ꯫ ꯑꯉꯥꯡꯅ ꯈ꯭ꯋꯥꯏ ꯄꯥꯝꯖꯕ ꯑꯆꯥꯄꯣꯠ ꯌꯣꯟꯐꯝꯅꯤ ꯁꯤꯅ꯫ ꯃꯈꯟ ꯃꯈꯟ ꯊꯝꯕ ꯈꯨꯊꯝꯒꯁꯦ꯫ ꯇꯣ, ꯑꯁꯤꯗ ꯒꯦꯠ ꯎꯔꯤꯁꯦ ꯃꯦꯇ꯭ꯔꯣ ꯁ꯭ꯇꯦꯁꯟꯁꯨ ꯑꯁꯣꯝ ꯂꯩꯔꯦ꯫ ꯒꯦꯠ ꯍꯤꯒꯣꯛ ꯂꯩꯔꯤꯁꯦ ꯁꯣꯔꯣꯛꯀꯤ ꯋꯥꯡꯃꯗ, ꯁꯤꯁꯦ ꯑꯩꯈꯣꯏ ꯆꯪꯐꯝꯗꯨꯅꯦꯕ꯫ ꯁꯤꯁꯤꯅ INA ꯃꯥꯔꯀꯦꯠꯀ ꯑꯩꯈꯣꯏꯒꯤꯁꯦ ꯄꯨꯔꯥ ꯃꯥꯌꯣꯛꯅꯔꯤꯅꯦꯕ, ꯑꯣꯄꯣꯖꯤꯠꯅꯦꯕ꯫ ꯂꯧꯔꯣ, ꯂꯧꯔꯣ꯫ ꯑꯩꯈꯣꯏꯒꯤ ꯅꯥꯀꯨꯞꯄꯤ ꯍꯧꯋꯦ, ꯑꯗꯣ ꯐꯕ ꯋꯥꯠꯄꯅꯤꯅ ꯉꯁꯤꯗꯤ INAꯗꯒꯤ ꯆꯥꯔꯒꯦ꯫ ꯑꯗꯨꯗ ꯄꯩꯁꯥ ꯍꯜꯂꯛꯄ ꯌꯥꯎꯕ꯭ꯔꯣ? 50ꯁꯨ ꯄꯤ ꯌꯥꯎꯈꯤꯕꯅꯦꯕ꯫ ꯑꯩ ꯂꯧꯊꯣꯛꯀꯦ꯫ ꯑꯗꯩ ꯄꯤꯔꯣꯔꯥ? ꯁꯤꯁꯤꯅ ꯃꯣꯏ ꯁꯤꯗ ꯌꯣꯜꯂꯤꯕ ꯁꯧꯒ꯭ꯔꯤꯁꯤꯅꯁꯨ꯫ और ये सर? बस इतना ही चाहिए। ये लीजिए, नाकुपी बहुत बढ़िया है, नंबर 1, ले जाओ। Thank you. ꯊꯣꯏꯊꯣꯏꯒꯤ ꯆꯤꯞꯁ ꯑꯝꯇꯪ ꯂꯧꯕꯤꯔꯛꯀꯦꯅ꯫ ꯌꯨꯝꯗꯕꯨꯗꯤ ꯆꯤꯞꯁ ꯄꯦꯀꯦꯠ ꯑꯆꯧꯕꯗꯣ ꯂꯩꯔ ꯊꯝꯕꯅꯦ, ꯃꯥ ꯁ꯭ꯀꯨꯜ ꯆꯠꯄ ꯈꯔ ꯈꯔ ꯍꯥꯞꯄꯤꯕꯒꯤ꯫ ꯑꯗꯨ ꯃꯥꯔꯀꯦꯠ ꯊꯣꯛꯂꯛꯑꯕꯅꯤꯅ ꯃꯥ ꯀꯩꯅꯣꯝ ꯂꯩꯗꯤ ꯌꯥꯗꯦ꯫ ꯂꯨꯄꯥ 5ꯗꯪ ꯄꯤꯕ ꯑꯣꯏꯔꯁꯨ ꯃꯥ ꯂꯩꯔꯗꯤ ꯑꯗꯨꯝ ꯍꯔꯥꯎꯋꯦꯕ꯫ ꯑꯗꯣ ꯀꯩꯅꯣꯝꯇꯪ ꯂꯩꯗꯕꯗꯤ ꯌꯥꯗꯕ꯫ ꯅꯪꯅ ꯌꯦꯟꯗꯦꯝ ꯄꯨꯔ ꯆꯠꯄꯗꯨꯗ ꯅꯨꯄꯤ ꯑꯁꯤꯗꯩ ꯊꯣꯛꯂꯛꯄ ꯑꯉꯥꯡ ꯄꯝꯕꯗꯨꯅ ꯃꯨꯟꯅ ꯌꯦꯡꯍꯧꯔꯤ ꯌꯦꯟꯗꯦꯝꯗꯨꯗ꯫ ꯃꯥ ꯈꯜꯂꯝꯒꯅꯤ, "ꯀꯩꯅꯣ ꯄꯨꯔꯤꯁꯤꯕꯣꯅ?" ꯑꯗꯨꯒ ꯁꯣꯝ ꯅꯥꯀꯟꯗꯅ ꯊꯣꯏꯊꯣꯏꯒꯤ ꯃꯣꯏ ꯄ꯭ꯂꯦ ꯁ꯭ꯀꯨꯜ ꯍꯥꯏꯇꯥꯔꯦ꯫ Play school. ꯑꯅꯛꯄꯗ ꯂꯩ, ꯀꯩꯁꯨ ꯌꯥꯝ ꯊꯥꯞꯄ ꯅꯠꯇꯦ꯫ ꯑꯅꯛꯄꯁꯤꯗꯅ ꯊꯤꯟꯗꯣꯛ ꯊꯤꯟꯖꯤꯟꯒꯤ ꯌꯥꯝ ꯅꯨꯡꯉꯥꯏ, ꯅꯥꯇꯩ ꯆꯥꯏꯅ꯫ ꯑꯗꯨꯒ ꯃꯣꯏ ꯀꯩꯅꯣꯗꯨꯁꯨ ꯌꯥꯝ ꯐꯩꯌꯦ, ꯑꯣꯖꯥꯗꯨꯁꯨ꯫ ꯁꯤꯒꯤ ꯆꯦꯔꯩꯁꯦ ꯌꯦꯡꯉꯣ, ꯍꯥꯟꯅ ꯉꯥꯛꯁꯪ ꯉꯥꯡꯕ ꯁꯥꯠꯂꯝꯕꯅꯦ, ꯍꯧꯖꯤꯛ ꯂꯩ ꯃꯆꯨ ꯑꯣꯟꯊꯣꯛꯈ꯭ꯔꯦ꯫ ꯂꯩꯁꯦ ꯃꯆꯨꯁꯦ ꯑꯣꯟꯕꯩ ꯋꯥꯅꯤ꯫ ꯃꯥ ꯈꯨꯠ ꯁꯝꯗ ꯌꯥꯔꯣꯏ꯫ ꯃꯄꯥꯟ ꯊꯣꯛꯂꯛꯑꯒꯅ ꯃꯤꯀꯤ ꯊꯤ, ꯌꯨꯝꯗ ꯂꯩꯔꯒꯅ ꯃꯥ ꯁꯥꯏꯁꯦ ꯅꯣꯡꯁꯥꯅꯦ ꯃꯥ ꯁꯥꯔꯤꯁꯦ ꯌꯨꯝꯗ꯫ ꯇꯨ ꯌꯦꯡꯉꯣ, ꯑꯉꯥꯡꯈꯩ ꯑꯥꯗ ꯁꯥꯟꯅꯔꯤꯁꯦ ꯎꯔꯕ? ꯃꯣꯏ ꯁꯤꯗ ꯏꯟꯖꯥꯡ ꯌꯣꯟꯕ ꯂꯥꯛꯑꯦ, ꯌꯥꯝ ꯄꯣꯁ ꯇꯥꯅ ꯂꯥꯛꯑꯦ꯫ ꯌꯧꯔꯦ꯫ अब हमें साइन थीटा, ꯃꯦꯝꯒꯤ ꯄꯦꯔꯁꯨ꯫ Cot theta और cosec theta. Happy Teachers' Day बोलो। Happy Teachers' Day. Thank you. ꯃꯦꯝꯒꯤ ꯄꯦꯔꯁꯨ꯫ हाँ, ꯚꯦꯔꯤ ꯒꯨꯗ꯫ ꯑꯣ, ꯅꯪ ꯉꯁꯥꯏ ꯅꯥꯀꯨꯞꯄꯤ ꯂꯧꯔꯤꯁꯦ ꯕꯣꯔꯥ ꯍꯧꯒꯦꯅ ꯂꯧꯔꯤꯔꯣ? ꯑꯁꯤꯒꯤ ꯀꯩꯅꯣꯁꯦ꯫ ꯈꯥꯖꯤꯡꯁꯤꯒ? ꯈꯥꯖꯤꯡꯁꯦ ꯈꯤꯇꯪ ꯑꯃ ꯇꯤꯡꯉꯒꯦ, ꯕꯣꯔꯥ ꯍꯧꯔꯒꯅꯦ꯫ ꯑꯣ, ꯁꯧꯒ꯭ꯔꯤ ꯊꯣꯡꯗꯣꯏꯕ? ꯁꯧꯒ꯭ꯔꯤꯗ ꯇꯧꯔ ꯈꯤꯇꯪ ꯍꯥꯞꯄꯒ꯫ ꯑꯣ, ꯑꯩꯅ ꯀꯩ ꯈꯜꯂꯤ ꯈꯪꯕ꯭ꯔꯥ? ꯅꯪ ꯁꯧꯒ꯭ꯔꯤ ꯇꯣꯉꯥꯟꯅ ꯊꯣꯡꯉꯒ, ꯀꯩꯅꯣꯁꯤꯒ, ꯈꯥꯖꯤꯡꯁꯤꯒ ꯅꯥꯀꯨꯞꯄꯤ ꯀꯥꯡꯍꯧ ꯉꯧꯗꯣꯏ ꯃꯥꯜꯂꯦꯅ ꯈꯟꯕ꯫ ꯍꯌꯦꯡ ꯉꯧꯒꯦ ꯑꯗꯨꯅ ꯅꯥꯀꯨꯞꯄꯤꯁꯦ꯫ ꯀꯩꯁꯨ ꯀꯥꯏꯗꯦ, ꯀꯩꯁꯨ ꯀꯥꯏꯗꯦ꯫ ꯕꯣꯔꯥꯗꯨꯗꯤ ꯌꯥꯝ ꯆꯪꯉꯣꯏꯗꯅ꯫ ꯑꯩꯅ ꯁꯤ ꯆꯥꯅꯤꯡꯉꯦꯕ꯫ ꯑꯣ, ꯀꯩꯁꯨ ꯀꯥꯏꯗꯦ, ꯅꯠꯇꯦ, ꯑꯩꯗꯤ ꯑꯗꯨꯃꯥꯏꯅ ꯃꯥꯜꯂꯨꯔꯦ ꯍꯥꯏꯕ꯫ ꯑꯗꯨꯅ ꯆꯥꯅꯤꯡꯉꯤ ꯆꯥꯅꯤꯡꯗꯦ ꯋꯥ ꯅꯠꯇꯦꯗ꯫ ꯇꯨ ꯁꯤꯒꯤ ꯅꯥꯀꯨꯞꯄꯤꯁꯦ ꯌꯦꯡꯉꯣ, ꯂꯨꯄꯥ 40ꯒꯤꯅꯤ꯫ ꯃꯄꯨꯟ ꯃꯆꯥꯗꯨꯃ ꯄꯤꯛꯇ꯭ꯔꯨꯅꯤ ꯃꯄꯨꯟ꯫ ꯌꯦꯡꯕꯗꯗꯤ ꯑꯣꯏꯅ, ꯍꯥꯏꯗꯤ ꯃꯄꯣꯞꯇꯣ ꯆꯥꯎꯔꯒ ꯁꯥꯡꯉꯝꯅ ꯐꯖꯕ꯫ ꯍꯥꯎꯗꯧꯗꯤ ꯃꯥꯟꯗꯦ꯫ ꯁꯣꯏꯕꯗ ꯑꯃ, ꯀꯩꯅꯣ ꯑꯃ ꯂꯩꯕꯗꯣ, ꯅꯥꯄꯤ ꯑꯃ ꯂꯩꯕꯗꯣ ꯈꯪꯕ꯭ꯔꯥ? ꯅꯥꯀꯨꯞꯄꯤ ꯃꯥꯟꯕ꯫ ꯑꯁꯤꯗ ꯌꯥꯎꯔꯛꯏꯁꯦ꯫ ꯑꯁꯨꯃꯥꯏꯅ ꯆꯒꯟ ꯆꯒꯟ ꯆꯔꯨꯗꯧꯅ ꯆꯒꯟ ꯆꯒꯟ꯫ ꯃꯥꯅꯦ꯫ ꯍꯥꯏꯗꯤ ꯍꯥꯔ ꯇꯧꯔꯒ ꯊꯥꯔꯛꯄ ꯉꯥꯛꯇꯅꯤꯗꯣ꯫ ꯃꯣꯏꯗꯤ ꯐꯖꯔ ꯂꯣꯏꯔꯦ, ꯃꯍꯥꯎ ꯌꯥꯎꯄꯣꯟꯇꯦ꯫ ꯃꯅꯝꯗꯨ ꯅꯝꯗꯕ꯭ꯔꯥ ꯀꯩꯅꯣꯝ ꯇꯧꯋꯦ꯫ ꯃꯅꯝꯁꯨ ꯋꯥꯠꯄꯅꯦ꯫ ꯑꯗꯨꯒ ꯃꯣꯏ ꯀꯩꯅꯣ ꯇꯧꯔꯒ ꯃꯍꯥꯎ ꯑꯃ ꯇꯧꯁꯦ꯫ ꯁꯤꯒꯤ ꯆꯔꯨꯁꯦ, ꯆꯔꯨ ꯆꯔꯨ ꯅꯠꯇꯦꯍꯦ꯫ ꯅꯥꯄꯤꯗꯣ꯫ ꯑꯗꯨ ꯀꯩ ꯅꯥꯄꯤꯅꯣ ꯈꯪꯕ꯭ꯔꯥ? ꯈꯪꯗꯦ꯫ ꯁꯦꯡꯕꯥꯡ ꯀꯥꯛꯊꯨꯝ ꯍꯥꯏꯗꯣ꯫ ꯑꯣ, ꯀꯥꯛꯊꯨꯝꯗꯣ? ꯀꯥꯛꯊꯨꯝ ꯅꯠꯇꯦ, ꯁꯦꯡꯕꯥꯡ ꯀꯥꯛꯊꯨꯝ꯫ ꯁꯦꯡꯕꯥꯡ ꯀꯥꯛꯊꯨꯝꯗꯣ ꯑꯩ ꯍꯣꯏꯅꯦ, ꯈꯪꯉꯦ꯫ ꯁꯦꯡꯕꯥꯡ ꯀꯥꯛꯊꯨꯝ ꯍꯥꯏꯌꯣ꯫ ꯀꯥꯛꯊꯨꯝ ꯍꯥꯏꯔꯒꯅ ꯇꯣꯡꯉꯥꯜꯂꯦꯅ꯫ ꯁꯤꯅ ꯁꯦꯡꯕꯥꯡ ꯀꯥꯛꯊꯨꯝ ꯀꯧ, ꯃꯨꯁꯨꯛ ꯃꯨꯁꯨꯛ ꯃꯨꯕꯗꯣ꯫ ꯃꯆꯥ ꯃꯆꯥ ꯃꯆꯥ, ꯑꯁ, ꯁꯥꯊꯤꯈ꯭ꯔꯖꯥꯠꯅꯦ ꯑꯗꯣ꯫ ꯐꯅ ꯐꯣꯏꯗꯠꯂꯁꯨ ꯃꯥꯏ ꯃꯔꯨꯗꯣ ꯍꯦꯛ ꯂꯧꯊꯣꯛꯇ꯭ꯔꯤꯕ ꯑꯗꯨꯝ ꯍꯧꯔꯗꯣꯏꯅꯤ꯫ ꯁꯨꯃꯥꯡꯗ ꯀꯔꯤꯗ ꯑꯩꯈꯣꯏ ꯑꯉꯥꯡ ꯑꯣꯏꯔꯤꯉꯩꯗ ꯌꯥꯝ ꯍꯧꯔꯝꯃꯦꯕ꯫ ꯃꯗꯨꯗ ꯁꯦꯡꯅꯕ ꯍꯣꯠꯅꯕꯗ, ꯑꯗꯒꯤ ꯀꯩꯅꯣꯁꯦ, ꯍꯤꯡꯒꯣꯜꯗꯒꯁꯨ ꯄꯣꯠ ꯆꯩ ꯊꯥꯕ ꯃꯔꯛꯁꯤꯗꯕ, ꯑꯁ, ꯃꯥ ꯇꯥꯈꯤꯕ ꯖꯒꯥꯁꯤꯗꯤ ꯃꯗꯨ ꯐꯨꯛꯅꯕ ꯍꯣꯠꯅꯕꯗ, ꯃꯔꯨꯁꯨ ꯂꯨ ꯂꯨꯅ ꯇꯥꯕ, ꯑꯩꯈꯣꯏꯒꯤ ꯂꯩꯍꯥꯎ ꯈꯔ ꯂꯩꯕꯗꯗꯤ ꯂꯨ ꯂꯨ ꯇꯥꯕꯅꯤꯅꯕ꯫ ꯌꯥꯝ ꯁꯥꯊꯤꯕ ꯅꯥꯄꯤꯅꯤ꯫ ꯑꯗꯨ ꯃꯥꯟꯗꯤ ꯃꯥꯟꯗꯕ, ꯃꯑꯣꯡꯗꯤ ꯏꯃꯥꯟ ꯃꯥꯟꯗꯕꯤꯗ꯫ ꯑꯗꯒꯤ ꯅꯥꯄꯤꯗ ꯈ꯭ꯋꯥꯏꯗꯒꯤ ꯁꯥꯊꯤꯕꯁꯦ, ꯑꯩꯈꯣꯏꯅ ꯌꯥꯝ ꯄꯤꯛꯏꯉꯩꯗꯗꯤ ꯂꯩꯔꯝꯗꯕ, ꯈꯔ ꯆꯥꯎꯔꯛꯑꯀꯥꯟꯗ ꯍꯥꯏꯇꯥꯔꯦ, ꯊꯣꯛꯂꯛꯄ ꯅꯥꯄꯤꯁꯦ ꯀꯕꯣ ꯅꯥꯄꯤꯅ ꯑꯃ ꯂꯩꯕꯗꯣ, ꯈꯪꯕ꯭ꯔꯥ? ꯁꯟꯗꯒ ꯌꯥꯝ ꯄꯤꯖꯅꯕ꯫ ꯀꯦꯡꯉꯣꯏ ꯃꯅꯥ ꯃꯥꯜꯂꯒ ꯃꯥꯏ ꯄꯥꯝꯕꯤꯗꯣ ꯄꯣꯛ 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 ꯂꯥꯎꯅ ꯃꯔꯤ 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 ꯆꯠꯄꯗꯣ ꯀꯕꯣ ꯅꯥꯄꯤ ꯈꯪꯗꯕ꯭ꯔꯣ? ꯃꯁꯛ ꯎꯔꯗꯤ ꯈꯪꯉꯦ ꯑꯩꯗꯤ, ꯑꯗꯨꯒ ꯗꯥꯏꯔꯦꯛ ꯈꯪꯗꯦ꯫ ꯑꯩꯈꯣꯏꯒꯤ ꯃꯅꯥ ꯃꯇꯠ ꯑꯝꯇꯪ ꯑꯩꯈꯣꯏ ꯍꯤꯡꯒꯣꯜ, ꯀꯩꯅꯣ, ꯌꯨꯝꯗꯁꯨ ꯍꯧꯕꯗꯨꯗꯤ ꯃꯆꯥ ꯃꯆꯥ ꯍꯦꯛ ꯄꯤꯛꯅ ꯄꯨꯗ ꯄꯤꯛꯅ ꯄꯤꯛꯅ ꯇꯧꯕꯗꯣ꯫ ꯑꯗꯨ ꯀꯩꯅꯣꯗ ꯂꯩꯕꯥꯛꯇꯣ ꯂꯩꯀꯟ ꯑꯣꯏꯕ ꯄꯤꯛꯏꯅꯦꯕ꯫ ꯂꯩꯍꯥꯎ ꯐꯕ ꯊꯣꯠ ꯊꯣꯠ ꯏꯁꯤꯡꯒ ꯈꯔ ꯆꯣꯠ ꯆꯣꯠ ꯂꯥꯎꯕ ꯃꯐꯝꯗꯗꯤ ꯍꯦꯛꯇ ꯆꯥꯎꯈ꯭ꯔꯖꯥꯠꯅꯤ꯫ ꯃꯥꯏ ꯃꯔꯤꯗꯣ ꯑꯩꯈꯣꯏꯒꯤ ꯏꯀꯥꯏꯊꯕꯤꯒꯤꯗꯨꯅ ꯄꯣꯛ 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 ꯂꯥꯎꯔꯒ꯫ ꯑꯁ, ꯑꯗꯨꯗꯣ ꯑꯩꯈꯣꯏꯅ ꯌꯥꯝ ꯄꯤꯛꯏꯉꯩ, ꯑꯉꯥꯡ ꯑꯣꯏꯔꯤꯉꯩꯗꯗꯤ ꯂꯩꯔꯝꯗꯦ, ꯀꯣꯟꯅ ꯂꯥꯛꯄꯅꯦꯕ ꯑꯗꯨꯗꯣ꯫ ꯑꯩꯈꯣꯏꯒꯤ ꯁꯟ ꯖꯔꯁꯤꯒ ꯂꯣꯏꯈꯠꯅꯔꯛꯄ ꯃꯇꯥꯡ ꯑꯃ ꯌꯥꯎꯈꯤꯗꯥꯏꯅꯦ, ꯑꯩꯈꯣꯏ ꯈꯔ ꯆꯥꯎꯈꯠꯂꯛꯄ, ꯑꯉꯥꯡꯕꯨꯗꯤ ꯑꯣꯏꯔꯤꯀꯣ, ꯆꯥꯎꯈꯠꯂꯛꯄꯗꯤ ꯄꯨꯀꯛ ꯆꯥꯎꯔꯛꯄ ꯍꯥꯏꯇꯥꯔꯦꯅꯦ꯫ ꯑꯗꯨ ꯃꯇꯝꯗꯨꯗꯒꯤ ꯁꯟ ꯖꯔꯁꯤ ꯄꯤꯖꯅꯕ ꯄꯨꯁꯜꯂꯛꯄ ꯅꯥꯄꯤꯅꯤ ꯀꯥꯏ ꯑꯗꯨꯃꯥꯏꯅ ꯍꯥꯏꯅꯩꯌꯦꯕ꯫ ꯑꯗꯨꯗ ꯀꯔꯤ ꯍꯥꯏꯇꯥꯔꯦ, ꯏꯀꯥꯏ ꯈꯪꯗꯕꯒꯤ ꯆꯥꯡꯗꯨꯅ ꯂꯥꯁꯇꯗꯤ ꯃꯥꯁꯦ ꯀꯟꯇ꯭ꯔꯣꯜ ꯉꯝꯗꯕꯗ ꯄꯣꯠ ꯆꯩ ꯊꯥꯕꯗꯐꯥꯎꯗ ꯁꯥꯊꯤꯔꯛꯄ, ꯃꯥꯅ ꯑꯗꯨꯝ ꯁꯟꯗꯣꯛꯈꯤꯕ꯫ ꯃꯇꯠ ꯃꯆꯥ, ꯃꯇꯥꯡ ꯃꯆꯥ ꯑꯃꯇꯪ ꯂꯩꯍꯧꯕꯗ ꯑꯗꯨꯝ ꯍꯧꯔꯛꯀꯗꯣꯏꯅꯦꯕ ꯑꯗꯨꯗꯣ꯫ ꯑꯗꯨꯒ ꯃꯔꯤ, ꯂꯩꯕꯥꯛ ꯃꯅꯨꯡꯁꯦ ꯌꯥꯝ ꯁꯥꯡ ꯁꯥꯡ ꯆꯠꯂꯦꯕ ꯃꯥꯗꯤ꯫ ꯃꯊꯛꯇ ꯃꯇꯦꯛ ꯑꯃ, ꯍꯥꯏꯗꯤ ꯀꯥꯞꯃꯨꯛ ꯋꯥꯡꯅ ꯇꯧꯊꯔꯁꯨ ꯌꯥꯗꯦ ꯍꯥꯏꯕ꯫ ꯂꯩꯕꯥꯛꯁꯦ ꯃꯈꯥ ꯇꯥ ꯆꯠꯈ꯭ꯔꯖꯥꯠꯅꯤ꯫ ꯁꯥꯊꯤꯈ꯭ꯔ, ꯑꯗꯨꯃꯨꯛ ꯁꯥꯊꯤꯕ ꯅꯥꯄꯤꯁꯦ ꯌꯥꯎꯗꯦ꯫ ꯌꯦꯡꯕꯗꯗꯤꯕ, ꯑꯗꯨꯝ ꯐꯠꯀ ꯄꯠꯈꯤꯗꯧ ꯃꯥꯟꯕ, ꯃꯊꯛꯇ ꯄꯠꯂꯁꯨ ꯃꯥꯏ ꯃꯔꯥꯝꯗꯣ ꯈꯤꯇꯪ ꯍꯦꯛ ꯂꯩꯍꯧꯕꯗꯕ ꯑꯗꯨꯝ ꯍꯧꯔꯛꯀꯅꯦꯕ꯫ ꯌꯥꯝ ꯁꯥꯊꯤꯕ ꯅꯥꯄꯤꯅꯦ ꯀꯕꯣ ꯅꯥꯄꯤ꯫ ꯑꯩꯈꯣꯏ ꯍꯧꯖꯤꯛ ꯁꯦꯝ ꯁꯥꯕ ꯂꯣꯏꯖꯔꯦ꯫ ꯑꯁ, ꯏꯁꯤꯡ ꯇꯥꯔꯣ꯫ ꯌꯥꯎꯈ꯭ꯔꯦ꯫ ꯌꯥꯝ ꯀꯤꯖꯩꯌꯦ꯫ ꯀꯩꯅꯣ, ꯄꯨꯈꯝ ꯑꯃ ꯈꯜꯂꯨꯅꯦ ꯅꯃꯥꯏ ꯃꯌꯥꯗꯨꯗ꯫ ꯁꯦ, ꯈꯥꯖꯤꯡꯒ ꯅꯥꯀꯨꯞꯄꯤꯒ ꯕꯣꯔꯥ꯫ ꯈꯥꯖꯤꯡꯁꯦ ꯗꯨꯀꯥꯟ ꯈꯥꯖꯤꯡꯗꯨꯅꯦ꯫ ꯈꯥꯖꯤꯡ ꯑꯀꯨꯞꯄꯗꯣ ꯍꯥꯟꯅꯗꯤ ꯃꯔꯛ ꯃꯔꯛꯇ ꯂꯥꯛꯑꯝꯕꯅꯦꯕꯀꯣ, ꯍꯧꯖꯤꯛꯀꯥꯟ ꯈꯥꯖꯤꯡ ꯑꯀꯨꯞꯄꯗꯣ ꯂꯥꯛꯇꯦ꯫ ꯂꯥꯛꯑꯒꯁꯨ ꯑꯩꯈꯣꯏ ꯈꯔ ꯆꯥꯎꯕ ꯈꯨꯅꯥꯎꯕꯤ, ꯈꯨꯗꯣꯝꯕꯤꯃꯨꯛ ꯆꯥꯎꯕꯗꯣ ꯂꯥꯛꯑꯦꯕ, ꯑꯗꯨꯗꯨꯗꯤ ꯑꯃꯨꯛ ꯆꯥꯅꯤꯡꯗꯦ ꯍꯥꯏꯕ ꯁꯤꯂꯥꯅ꯫ ꯑꯃ ꯑꯀꯨꯞꯄ ꯃꯆꯥꯗꯣ ꯃꯃꯥꯡꯗꯗꯤ ꯂꯥꯛꯄꯅꯦ, ꯍꯟꯗꯛ ꯀꯌꯥ ꯂꯥꯛꯇꯦ꯫ ꯌꯥꯝ ꯆꯥꯅꯤꯡꯕ꯫ ꯆꯥ ꯐꯪꯗꯅ ꯑꯗꯨꯝ ꯀꯨꯏꯔꯦ ꯂꯥꯛꯈꯤꯗꯕ꯫ ꯃꯌꯥꯝ ꯍꯥꯎꯗꯧ ꯃꯥꯟꯕ꯭ꯔꯥ ꯌꯦꯡꯉꯣ ꯕꯣꯔꯥꯁꯦ꯫ ꯏꯟꯖꯥꯡ ꯊꯣꯡꯅꯕꯅꯦ꯫ ꯁꯧꯒ꯭ꯔꯤꯒ ꯍꯣꯠꯅꯔꯒꯦ ꯉꯁꯤ, ꯁꯤꯒ ꯌꯥꯜꯂ ꯊꯣꯡꯅꯤ ꯁꯤꯂꯥꯅ꯫ ꯀꯔꯤ? ꯕꯣꯔꯥ ꯃꯁꯛꯁꯦ ꯑꯩꯅ ꯉꯁꯤꯕꯨ ꯍꯧꯔꯛꯄꯗ ꯁꯤ ꯕꯣꯔꯥꯁꯦ ꯃꯁꯛ ꯌꯥꯝ ꯐꯖꯩ꯫ ꯕꯣꯔꯥ ꯃꯁꯛ ꯐꯖꯔꯒ ꯍꯦꯛꯇ ꯌꯥꯕꯒꯤ ꯃꯑꯣꯡꯅꯤꯅꯦ꯫ ꯑꯩꯁꯦ ꯃꯁꯛꯁꯨ ꯐꯖꯒꯗꯕꯅꯤ, ꯍꯥꯎꯁꯨ ꯍꯥꯎꯒꯗꯕꯅꯤ꯫ ꯑꯩꯒꯤꯀꯣ ꯑꯗꯨꯝ ꯍꯥꯏꯖꯕꯅꯤ꯫ ꯆꯥꯛ ꯏꯟꯖꯥꯡꯁꯦ ꯍꯩꯇ꯭ꯔꯒꯗꯤ ꯍꯩꯇ꯭ꯔꯦ, ꯍꯥꯎꯅꯕꯗꯤ ꯊꯣꯡꯅꯤꯡꯉꯤꯕ꯫ ꯑꯗꯨꯒ ꯁꯣꯏꯔꯒꯗꯤ ꯑꯩꯒꯤ ꯏꯔꯥꯜ ꯅꯠꯇꯦ꯫ ꯑꯁ, ꯌꯥꯝ ꯐꯖꯩꯌꯦ ꯕꯣꯔꯥꯁꯦ꯫ ꯕꯣꯔꯥꯁꯦ ꯑꯇꯩꯅꯗꯤ ꯈꯪꯗꯦ, ꯕꯣꯔꯥ ꯍꯧꯔꯤꯕ ꯃꯤꯁꯤꯅꯗꯤ ꯌꯥꯝ ꯊꯥꯒꯠꯈ꯭ꯔꯦ꯫ ꯁꯤ ꯃꯌꯥꯝ ꯐꯖꯕ꯭ꯔꯥ ꯌꯦꯡꯉꯣ, ꯃꯥꯒꯤ ꯅꯨꯡꯁꯤꯠꯃꯨꯛ ꯀꯨꯡꯉꯦ, ꯐꯖꯩꯌꯦ ꯃꯌꯥꯝ, ꯐꯖꯩꯌꯦ ꯃꯌꯥꯝꯁꯤꯅ꯫ ꯀꯌꯥꯝ ꯐꯖꯒꯦ ꯑꯝꯇ ꯌꯦꯡꯉꯨꯁꯦ꯫ ꯐꯖꯩꯌꯦ ꯕꯣꯔꯥꯁꯦ ꯃꯁꯛ ꯌꯥꯝꯅ꯫ ꯐꯖꯔꯗꯤ ꯐꯖꯔꯦ ꯑꯩꯈꯣꯏꯗꯤ꯫ ꯑꯩꯅ ꯍꯥꯏꯗꯣꯏꯁꯦ ꯈꯗ꯭ꯔꯛ ꯑꯝꯇ ꯍꯥꯏꯔꯣꯏ꯫ ꯃꯌꯥꯝꯗꯤ ꯈꯗ꯭ꯔꯛꯅꯤ ꯂꯩꯗ, ꯅꯪ ꯈꯗ꯭ꯔꯛ ꯅꯠꯇ꯭ꯔꯕꯣ? ꯀꯥꯔꯒꯅ ꯀꯥꯔꯦ꯫ ꯕꯣꯔꯥꯁꯦ ꯁꯨꯃꯥꯏꯅ ꯁꯨꯝ ꯊꯥꯗꯕꯗꯅꯦ, ꯈꯨꯠꯇ ꯂꯨꯞꯄꯒ ꯌꯥꯎꯗ꯭ꯔꯥ? ꯌꯥꯎꯅꯤ, ꯌꯥꯎꯅꯤ꯫ ꯁꯤꯗ ꯕ꯭ꯔꯨꯡ, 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 ꯕ꯭ꯔꯨꯡ ꯁꯧꯔꯦꯍꯦ꯫ ꯑꯗꯣ ꯁꯤ ꯍꯣꯔꯦꯟ ꯊꯥꯡꯗꯔꯀꯥꯟꯗ ꯍꯥꯏꯐꯦꯠ ꯎꯠꯂꯛꯑꯒꯦ, ꯑꯗꯨꯒ ꯂꯣꯏꯁꯤꯟꯅꯅꯕꯀꯣ꯫ ꯍꯧꯖꯤꯛ ꯏꯟꯖꯥꯡ ꯂꯣꯏꯁꯤꯜꯂꯦ꯫ ꯁꯦ, ꯁꯤꯗ ꯂꯩꯔꯦ ꯇꯣ, ꯑꯩꯈꯣꯏꯒꯤ ꯁꯧꯒ꯭ꯔꯤꯒ ꯕꯣꯔꯥꯒ ꯊꯣꯡꯕꯁꯦ꯫ ꯑꯩ ꯃꯍꯤ ꯈꯤꯇꯪ, ꯁꯧꯒ꯭ꯔꯤ ꯈꯔꯒ ꯃꯍꯤ ꯈꯔꯒ ꯂꯧꯊꯒꯦ꯫ ꯁꯤ ꯕꯣꯔꯥ ꯑꯃꯗꯤ ꯍꯥꯟꯅ ꯂꯧꯊꯔꯕꯅꯦ꯫ ꯑꯗꯣ ꯀꯩꯅꯣ ꯇꯧꯒꯦ, ꯅꯍꯥꯟꯈꯩꯗꯤ ꯑꯩꯅ ꯍꯦꯛ ꯍꯦꯛ ꯆꯥꯔꯒ ꯇꯦꯁ ꯇꯧꯔꯒ ꯍꯥꯎꯏ ꯍꯥꯎꯇꯦ ꯍꯥꯏꯔꯛꯏꯗꯅ, ꯉꯁꯤꯗꯤ ꯑꯩꯈꯣꯏꯒꯤ ꯄꯨꯖꯥꯔꯤ ꯃꯁꯥꯁꯤꯗꯒꯤ ꯑꯣꯏꯅ ꯇꯦꯁ ꯇꯧꯔ ꯍꯥꯏꯍꯜꯂꯒꯦ꯫ ꯃꯥꯅ ꯌꯥꯝ ꯄꯥꯝꯅ ꯊꯣꯡꯖꯔꯤꯁꯦ, ꯃꯥ ꯍꯥꯎꯔꯕ꯭ꯔꯥ ꯍꯥꯎꯇꯕ꯭ꯔꯥ? ꯃꯥ ꯆꯤꯜꯍꯥꯎꯗꯤ ꯈꯔ ꯊꯤꯕꯅꯦꯕꯀꯣ, ꯑꯗꯨꯅꯅꯦꯕ ꯃꯥ ꯍꯧꯖꯤꯛ ꯏꯀꯪ ꯀꯪꯉ ꯂꯩꯔꯤꯁꯦ꯫ ꯑꯗꯨꯗꯨꯅ ꯃꯥꯅ ꯈꯔ ꯍꯥꯎꯏ ꯍꯥꯎꯇꯦ, ꯍꯥꯎꯇ꯭ꯔꯒꯗꯤ ꯍꯥꯎꯇꯦ ꯍꯥꯏꯔꯛꯀꯅꯤ, ꯍꯥꯎꯔꯒꯗꯤ ꯍꯥꯎꯋꯦ ꯍꯥꯏꯔꯛꯀꯅꯤ꯫ ꯇꯨ, ꯃꯥ ꯃꯁꯥꯅ ꯌꯥꯝ ꯄꯥꯝꯅ ꯊꯣꯡꯖꯕ ꯏꯟꯖꯥꯡꯅꯤ꯫ ꯁꯤ ꯀꯨꯏꯔꯕꯅꯦ ꯃꯥ ꯁꯨꯃꯥꯏꯅ ꯊꯣꯡꯕ ꯆꯥꯅꯤꯡꯉꯦ ꯍꯥꯏꯕ꯫ ꯑꯗꯣ ꯃꯍꯥꯎꯁꯦ ꯍꯥꯎꯏ ꯍꯥꯎꯇꯦꯁꯦ ꯃꯥꯅ ꯍꯥꯏꯖꯔꯛꯑꯅꯣꯕ꯫ ꯍꯥꯎꯋꯦ꯫ ꯍꯥꯎꯕ꯭ꯔꯥ? ꯑꯗꯨꯝ ꯅꯪ ꯆꯥꯅꯤꯡꯕꯗꯣ ꯑꯗꯨꯝ ꯑꯣꯏꯔꯕ꯭ꯔꯕ? ꯑꯣꯏꯔꯦ, ꯑꯩꯅ ꯆꯥꯅꯤꯡꯕꯗꯣ ꯑꯣꯏꯔꯦ꯫ ꯑꯗꯣ ꯃꯌꯥꯝ ꯃꯥꯅꯗꯤ ꯍꯥꯎꯔꯦꯅ ꯍꯥꯏꯔꯦꯀꯣ꯫ ꯑꯗꯣ ꯑꯩꯈꯣꯏ ꯆꯥꯕꯗꯤ ꯄꯨꯔꯥꯗꯤ ꯎꯠꯆꯔꯛꯑꯔꯣꯏꯒꯦ꯫ ꯚꯤꯗꯤꯑꯣꯁꯦ ꯁꯤꯗꯩꯗ ꯌꯥꯝ ꯁꯥꯡꯅ ꯀꯩꯅꯣ ꯇꯧꯕꯗꯣ꯫ ꯁꯤꯅ ꯃꯔꯣꯟ ꯑꯃ ꯀꯥꯔꯟꯁꯦ꯫ ꯃꯥꯅ ꯅꯝꯕꯤꯗꯦꯅ ꯍꯥꯏꯅꯦ꯫ ꯑꯗꯨꯅ ꯑꯩꯈꯣꯏ ꯁꯤ ꯀꯩꯅꯣꯗ, ꯉꯁꯤ ꯁ꯭ꯋꯥꯏꯗ ꯑꯗꯨꯝ ꯂꯣꯏꯁꯤꯜꯂꯒꯦ꯫ ꯁꯤ ꯀꯥꯔꯟꯁꯦ ꯇꯧꯔ ꯂꯣꯏꯁꯤꯜꯂꯒꯦ꯫